ꯃꯤꯠꯌꯦꯡ ꯈꯨꯗꯤꯡ ꯊꯕꯛ ꯑꯃ ꯇꯧꯕꯤꯌꯨ, ꯑꯐꯕ ꯊꯕꯛ, ꯐꯖꯕ ꯊꯕꯛ꯫ ꯃꯄꯣꯛ ꯇꯔꯦꯠꯀꯤ ꯊꯧꯗꯥꯡꯕꯨ ꯇꯥꯟꯁꯤꯟꯕꯤꯌꯨ꯫ ꯃꯄꯣꯛ ꯑꯃꯒꯤ ꯄꯨꯟꯁꯤꯗ ꯃꯄꯣꯛ ꯇꯔꯦꯠꯀꯤ ꯋꯥꯔꯤꯁꯤ ꯃꯁꯤ ꯑꯣꯏꯔꯤꯗ꯭ꯔꯥ? ꯐꯖꯕ ꯊꯃꯣꯏꯅ ꯄꯥꯝꯂꯕ ꯐꯖꯕꯒꯤ ꯃꯇꯨꯡ ꯏꯟꯕꯤꯌꯨ꯫ ꯃꯅꯤꯄꯨꯔ ꯗꯥꯏꯔꯤꯅ ꯁꯩꯔꯦꯡ ꯑꯃ ꯑꯃꯨꯛ ꯄꯨꯖꯔꯛꯂꯤ꯫ ꯁꯩꯔꯦꯡꯒꯤ ꯃꯃꯤꯡ ꯐꯖꯕ꯫ ꯐꯖꯕ ꯊꯃꯣꯏꯅ ꯄꯥꯝꯂꯕ ꯐꯖꯕꯒꯤ ꯃꯇꯨꯡ ꯏꯟꯕꯤꯌꯨ꯫ ꯑꯁꯦꯡꯕ ꯊꯃꯣꯏꯒꯤ ꯋꯥꯐꯝꯅꯤ, ꯍꯣꯠꯅꯕ ꯀꯟꯕꯅ ꯈ꯭ꯋꯥꯏꯗꯒꯤ ꯑꯊꯣꯏꯕꯅꯤ, ꯑꯆꯨꯝꯕꯅ ꯂꯦꯡꯗ꯭ꯔꯕ ꯄꯣꯂꯣꯏꯅꯤ꯫ ꯐꯖꯕ ꯄꯥꯝꯕ ꯊꯃꯣꯏꯗꯤ ꯁꯦꯝꯒꯠꯄ, ꯁꯥꯒꯠꯄ ꯄꯥꯝꯕꯤꯅꯤ꯫ ꯐꯖꯕꯗꯤ ꯀꯨꯞꯄꯤ, ꯏꯃꯥꯒꯤ ꯆꯥꯎꯌꯣꯛ ꯅꯥꯎꯌꯣꯛꯀꯨꯝ꯫ ꯑꯍꯤꯡ ꯀꯌꯥꯒꯤ ꯆꯩꯊꯦꯡ ꯈꯥꯡꯒꯅꯤ, ꯀꯨꯝꯑꯣꯟ ꯀꯌꯥꯒꯤ ꯋꯥꯔꯤ ꯂꯤꯄꯨꯟ ꯑꯣꯏꯒꯅꯤ꯫ ꯑꯌꯨꯛꯇ ꯍꯪꯕꯤꯌꯨ ꯃꯍꯥꯛꯀꯤ ꯅꯤꯡꯊꯤꯖꯕ, ꯅꯨꯃꯤꯗꯥꯡꯗ ꯊꯤꯕꯤꯌꯨ ꯑꯆꯤꯛꯄ ꯇꯔꯥ꯫ ꯇꯥꯏꯕꯪ ꯀꯩꯊꯦꯜ ꯅꯨꯡꯊꯤꯟ ꯈꯛꯇꯃꯛ ꯀꯥꯕꯤꯒꯅꯨ꯫ ꯁꯦꯝꯖꯤꯟꯕꯤꯌꯨ, ꯁꯥꯖꯤꯟꯕꯤꯌꯨ ꯀꯩꯊꯦꯜꯒꯤꯗꯃꯛ꯫ ꯑꯐꯪ ꯑꯐꯪꯕ ꯃꯇꯝꯗ ꯄꯣꯊꯥꯕ ꯌꯥꯝꯅ ꯃꯔꯨꯅꯤ꯫ ꯍꯪꯕꯤꯌꯨ ꯂꯧꯔꯥꯡ ꯁꯨꯕ ꯇꯥꯗꯗ꯫ ꯅꯨꯃꯤꯗꯥꯡ ꯆꯨꯞꯄꯁꯦ ꯄꯣꯊꯥꯅꯕ ꯈꯛꯇ ꯅꯠꯇꯦ꯫ ꯐꯖꯕ ꯊꯃꯣꯏꯅ ꯄꯥꯝꯂꯕ ꯃꯤꯠꯅ ꯌꯦꯡꯕꯤꯌꯨ ꯐꯖ ꯐꯖꯕꯇ꯫ ꯅꯥꯀꯣꯡꯅ ꯇꯥꯕꯤꯌꯨ ꯐꯖ ꯐꯖꯕꯇ꯫ ꯐꯖ ꯐꯖꯕꯇ ꯆꯤꯝꯕꯥꯟꯅ ꯍꯥꯏꯕꯤꯌꯨ, ꯃꯍꯥꯎ ꯂꯧꯕꯤꯌꯨ, ꯃꯅꯝ ꯅꯝꯕꯤꯌꯨ, ꯁꯣꯛꯄꯤꯌꯨ, ꯊꯃꯣꯏꯗ ꯐꯥꯎꯕꯤꯌꯨ꯫ ꯐꯖꯕ, ꯐꯖ ꯐꯖꯕꯇ ꯃꯑꯣꯡ ꯂꯤꯁꯤꯡ ꯂꯤꯁꯤꯡꯅꯤ꯫ ꯀꯔꯝꯅ ꯐꯖꯕꯇꯃꯛ ꯈꯟꯒꯅꯤ? ꯃꯄꯥꯟꯊꯣꯡꯒꯤ ꯁꯥꯐꯨꯗꯤ ꯏꯔꯥꯎꯈꯣꯟꯒꯨꯝ, ꯊꯦꯡꯅꯔꯕꯗꯤ ꯇꯤꯡꯈꯪ ꯇꯨꯝꯕꯧꯒꯨꯝ꯫ ꯊꯃꯣꯏꯗꯨꯅ ꯅꯨꯡꯁꯤꯅ ꯂꯣꯏꯅꯕꯤꯌꯨ, ꯁꯦꯟꯅꯕꯤꯌꯨ꯫ ꯊꯃꯣꯏꯅ ꯄꯥꯝꯕꯗꯣ ꯇꯧꯕꯤꯌꯨ꯫ ꯐꯖꯕ ꯊꯃꯣꯏꯅ ꯄꯥꯝꯂꯕ ꯐꯖꯕꯒꯤ ꯃꯇꯨꯡ ꯏꯟꯕꯤꯌꯨ꯫ ꯐꯖꯕ ꯐꯖꯕꯅꯤ ꯀꯔꯝꯅ ꯈꯪꯒꯅꯤ? ꯊꯃꯣꯏꯁꯤꯅ ꯃꯈꯜ ꯌꯥꯝꯕ ꯇꯥꯏꯕꯪꯗ ꯏꯁꯥꯒꯤ ꯅꯨꯡꯕꯨ ꯍꯥꯟꯅ ꯁꯦꯡꯗꯣꯛꯄꯤꯌꯨ꯫ ꯎꯕꯒꯤ, ꯇꯥꯕꯒꯤ, ꯃꯅꯝꯒꯤ, ꯃꯍꯥꯎꯒꯤ, ꯐꯥꯎꯕꯒꯤ ꯃꯄꯥꯡꯒꯜ ꯀꯟꯈꯠꯍꯟꯕꯤꯌꯨ꯫ ꯍꯛꯆꯥꯡꯒꯤ ꯀꯌꯥꯠꯁꯤꯡ ꯃꯌꯥꯏ ꯀꯥꯕ ꯅꯤꯁꯥꯕꯨ ꯇꯨꯡꯑꯣꯏꯅꯗꯨꯅ ꯑꯆꯝꯕ ꯆꯥꯕꯤꯌꯨ, ꯑꯆꯝꯕ ꯊꯛꯄꯤꯌꯨ꯫ ꯏꯔꯥꯏ ꯂꯥꯏꯔꯛꯀꯅꯤ ꯆꯌꯦꯠꯅꯔꯝꯕ ꯀꯌꯥ꯫ ꯐꯖꯕ ꯊꯃꯣꯏꯅ ꯄꯥꯝꯂꯕ ꯃꯥꯏꯀꯩ ꯇꯔꯨꯛꯇ ꯊꯤꯕꯤꯌꯨ꯫ ꯁꯤꯒꯤ ꯃꯥꯏꯀꯩꯁꯤꯗꯤ ꯐꯠꯇꯦ ꯈꯟꯕꯤꯒꯅꯨ꯫ ꯏꯁꯥꯅ ꯃꯥꯏꯀꯩꯗꯣ ꯊꯠꯆꯤꯟꯖꯔꯕꯅꯤ꯫ ꯊꯤꯔ ꯊꯤꯔꯒ ꯏꯃꯥꯟ ꯃꯥꯟꯅꯕ ꯎꯔꯕꯗꯤ ꯊꯃꯣꯏꯕꯨ ꯈꯨꯇꯨꯝꯅ ꯁꯨꯕꯤꯒꯅꯨ꯫ ꯇꯥꯏꯕꯪꯄꯥꯟꯁꯦ ꯃꯇꯨꯝ ꯇꯥꯕꯅꯤ꯫ ꯑꯉꯥꯡꯅ ꯑꯍꯜ, ꯑꯍꯜꯅ ꯑꯉꯥꯡ ꯑꯣꯏꯔꯛꯄꯅꯤ꯫ ꯁꯦꯝꯗꯣꯛꯄ, ꯆꯨꯝꯊꯣꯛꯄꯒꯤ ꯅꯨꯡꯉꯥꯏꯕ ꯂꯧꯕꯤꯌꯨ꯫ ꯃꯁꯤ ꯇꯥꯏꯕꯪꯒꯤ ꯂꯤꯆꯠꯅꯤ꯫ ꯊꯃꯣꯏꯒꯤ ꯋꯥꯐꯝꯅꯤ, ꯊꯃꯣꯏꯁꯨ ꯈꯪꯕꯤꯌꯨ꯫ ꯀꯥꯎꯊꯣꯛꯄ, ꯉꯥꯛꯄꯤꯕꯁꯨ ꯂꯩꯕꯅꯤ꯫ ꯄꯨꯛꯆꯦꯜ ꯆꯥꯎꯕ ꯊꯃꯣꯏꯒꯤ, ꯐꯖꯕ ꯊꯃꯣꯏꯅ ꯄꯥꯝꯂꯕ ꯐꯖꯕꯒꯤ ꯃꯇꯨꯡ ꯏꯟꯕꯤꯌꯨ꯫ ꯐꯖꯕ ꯊꯃꯣꯏꯅ ꯄꯥꯝꯂꯕ ꯀꯥꯏꯒꯅꯤ ꯅꯣꯡꯃꯗꯤ ꯊꯃꯣꯏꯗꯣ ꯃꯆꯦꯠ ꯃꯆꯦꯠ꯫ ꯍꯧꯅꯁꯥꯅꯤ ꯃꯁꯤ ꯐꯖꯕ ꯄꯥꯝꯕꯒꯤ꯫ ꯍꯧꯒꯠꯂꯨ, ꯇꯥꯁꯤꯜꯂꯨ ꯊꯃꯣꯏꯁꯦ꯫ ꯅꯪꯒꯤ ꯑꯆꯨꯝꯕꯁꯦ ꯑꯔꯥꯟꯕꯅꯤ, ꯀꯔꯝꯅ ꯏꯟꯊꯣꯛꯁꯤꯒꯦ? ꯏꯄꯥ ꯏꯃꯥꯗ ꯏꯟꯊꯣꯛꯀꯨꯝꯁꯤ꯫ ꯄꯥꯝꯖꯕ ꯊꯃꯣꯏꯗꯨꯅꯇ ꯊꯤꯕꯤꯌꯨ꯫ ꯂꯥꯏꯋꯥꯅꯤ ꯃꯁꯤ ꯐꯖꯕ ꯄꯥꯝꯕꯒꯤ꯫ ꯃꯤꯠꯌꯦꯡ ꯈꯨꯗꯤꯡ ꯊꯕꯛ ꯑꯃ ꯇꯧꯕꯤꯌꯨ꯫ ꯑꯐꯕ ꯊꯕꯛ, ꯐꯖꯕ ꯊꯕꯛ꯫ ꯃꯄꯣꯛ ꯇꯔꯦꯠꯀꯤ ꯊꯧꯗꯥꯡꯕꯨ ꯇꯥꯟꯁꯤꯟꯕꯤꯌꯨ꯫ ꯃꯄꯣꯛ ꯑꯃꯒꯤ ꯄꯨꯟꯁꯤꯗ ꯃꯄꯣꯛ ꯇꯔꯦꯠꯀꯤ ꯋꯥꯔꯤꯁꯤ ꯃꯁꯤ ꯑꯣꯏꯔꯤꯗ꯭ꯔꯥ? ꯐꯖꯕ ꯊꯃꯣꯏꯅ ꯄꯥꯝꯂꯕ ꯐꯖꯕꯒꯤ ꯃꯇꯨꯡ ꯏꯟꯕꯤꯌꯨ꯫ ꯐꯖꯕ ꯊꯃꯣꯏꯅ ꯄꯥꯝꯂꯕ ꯑꯩꯒꯤ ꯊꯃꯣꯏ ꯍꯛꯆꯥꯡꯁꯦ ꯀꯔꯤꯒꯤ ꯌꯥꯔꯣꯏ ꯐꯖꯕ ꯇꯝꯕꯤꯕ? ꯇꯝꯅꯤꯡꯂꯕꯗꯤ ꯇꯝꯕꯤꯅꯕ ꯀꯣꯡꯒꯥꯏ ꯂꯥꯛꯀꯅꯤ꯫ ꯊꯥꯒꯠꯆꯔꯤ꯫ ꯐꯖꯕ ꯍꯥꯏꯕ ꯁꯩꯔꯦꯡ ꯑꯁꯤꯒꯤ ꯅꯨꯡꯌꯥꯊ꯭ꯔꯗꯤ, ꯐꯖꯕ ꯄꯥꯝꯂꯕꯗꯤ, ꯐꯖꯕꯒꯤ ꯃꯇꯨꯡ ꯀꯣꯏꯏꯟ ꯏꯟꯅꯔꯕꯗꯤ ꯐꯖꯕꯗꯣ ꯁꯣꯏꯗꯅ ꯐꯪꯒꯅꯤ꯫ ꯐꯖꯕꯅꯤ ꯈꯟꯗꯨꯅ ꯃꯇꯨꯡ ꯀꯣꯏꯏꯟ ꯏꯟꯅꯔꯨꯔꯒ ꯐꯖꯕ ꯑꯣꯏꯔꯝꯗ꯭ꯔꯕꯗꯤ ꯀꯝꯗꯧꯕ? ꯀꯕꯨ ꯀꯔꯣꯏꯕꯒꯤ ꯆꯩꯊꯦꯡ ꯈꯥꯡꯕ ꯇꯥꯔꯤꯕ꯭ꯔꯥ? ꯍꯛꯆꯥꯡ ꯐꯅ ꯕꯨꯙꯤ ꯂꯧꯁꯤꯡ ꯆꯥꯎꯈꯠꯅ ꯂꯩꯔꯕ, ꯈꯨꯗꯣꯡꯊꯤꯕ ꯀꯌꯥ ꯅꯪꯗꯨꯅꯁꯨ ꯃꯗꯨꯗꯒꯤ ꯅꯥꯟꯊꯣꯛꯇꯨꯅ ꯅꯨꯡꯉꯥꯏꯕ ꯄꯨꯟꯁꯤꯗ ꯁꯣꯏꯗꯅ ꯄꯨꯔꯛꯄ ꯉꯝꯒꯅꯤ, ꯐꯖꯕ ꯐꯪꯕ ꯉꯝꯒꯅꯤ꯫ ꯃꯔꯝ ꯀꯌꯥ ꯑꯁꯤꯅ ꯍꯛꯆꯥꯡ ꯐꯅꯕꯒꯤꯗꯃꯛꯇ ꯑꯆꯝꯕ ꯆꯥꯕ, ꯑꯆꯝꯕ ꯊꯛꯇꯨꯅ ꯑꯆꯝꯕ ꯄꯨꯟꯁꯤ ꯍꯤꯡꯅꯕ ꯍꯣꯠꯅꯁꯤ꯫ ꯏꯁꯥꯒꯤ ꯍꯛꯆꯥꯡ ꯀꯌꯥꯠꯁꯤꯡꯕꯨ ꯃꯄꯥꯡꯒꯜ ꯀꯟꯅ ꯊꯝꯅꯕ ꯍꯣꯠꯅꯁꯤ꯫ ꯐꯖꯕ ꯎꯕ ꯉꯝꯕ ꯃꯤꯠ, ꯐꯖꯕ ꯇꯥꯕ ꯉꯝꯕ ꯅꯥꯀꯣꯡ, ꯐꯖꯕ ꯃꯅꯝ ꯅꯝꯕ ꯂꯧꯕ ꯉꯝꯕ ꯅꯥꯇꯣꯟ, ꯐꯖꯕ ꯁꯣꯛꯄ ꯉꯝꯕ ꯈꯨꯠ ꯈꯣꯡ, ꯐꯖꯕ ꯅꯨꯡꯉꯥꯏꯕ ꯉꯝꯕ ꯊꯃꯣꯏ, ꯍꯛꯆꯥꯡꯒꯤ ꯃꯄꯥꯡꯒꯜ ꯀꯟꯕ ꯀꯌꯥꯠ ꯀꯌꯥ ꯑꯁꯤ ꯑꯩꯒꯤ ꯑꯣꯏꯔꯕꯗꯤ ꯄꯨꯟꯁꯤꯁꯦ ꯀꯌꯥꯒꯤ ꯃꯇꯤꯛ ꯅꯨꯡꯉꯥꯏꯕ꯫ ꯍꯛꯆꯥꯡꯕꯨ ꯐꯔꯕꯗꯤ, ꯁꯤꯡꯂꯤ ꯅꯥꯎꯔꯤ ꯀꯌꯥꯠꯁꯦ ꯁꯦꯡꯂꯕꯗꯤ, ꯍꯣꯠꯅꯔꯨꯕ, ꯇꯥꯟꯖꯔꯨꯕ ꯐꯖꯕꯗꯣ ꯐꯪꯗꯅ ꯇꯣꯛꯂꯣꯏ꯫ ꯃꯄꯣꯛ ꯑꯃꯒꯤ ꯄꯨꯟꯁꯤ ꯑꯁꯤꯗ ꯃꯄꯣꯛ ꯇꯔꯦꯠꯀꯤ ꯊꯧꯗꯥꯡꯕꯨ ꯇꯧꯊꯣꯛꯇꯨꯅ ꯃꯄꯣꯛ ꯇꯔꯦꯠꯀꯤ ꯄꯨꯟꯁꯤ ꯃꯍꯤꯡ ꯍꯤꯡꯕ ꯉꯝꯕꯁꯨ ꯌꯥꯏ꯫ ꯃꯃꯥꯡꯗ ꯌꯦꯡꯕꯗ ꯊꯕꯛ ꯑꯃ, ꯃꯅꯤꯡꯗ ꯌꯦꯡꯉꯦ ꯊꯕꯛ ꯑꯃ, ꯑꯋꯥꯡꯗ ꯌꯦꯡꯉꯦ ꯊꯕꯛ ꯑꯃ, ꯈꯥꯗ ꯌꯦꯡꯉꯦ ꯊꯕꯛ ꯑꯃ, ꯃꯊꯛꯇ ꯌꯦꯡꯉꯦ ꯊꯕꯛ ꯑꯃ, ꯃꯈꯥꯗ ꯌꯦꯡꯉꯦ ꯊꯕꯛ ꯑꯃ, ꯑꯁꯨꯝꯅ 360 ꯃꯥꯏꯀꯩꯁꯤꯡꯗ ꯌꯦꯡꯕꯗ ꯊꯕꯛ ꯑꯃꯃꯝ ꯇꯧꯔꯕꯗꯤ ꯊꯕꯛ ꯊꯧꯔꯝ ꯀꯌꯥꯅꯣ ꯑꯩꯈꯣꯏꯅ ꯇꯧꯒꯗꯧꯔꯤꯕ? ꯃꯤꯀꯨꯞ ꯑꯃꯗ, ꯅꯣꯡꯃꯗ ꯀꯌꯥꯔꯛꯅꯣ ꯑꯩꯈꯣꯏꯅ ꯈꯥ ꯑꯋꯥꯡ ꯃꯥꯏꯀꯩꯁꯤꯡꯁꯦ ꯃꯤꯠꯁꯤꯅ ꯌꯦꯡꯂꯤꯕ, ꯍꯛꯆꯥꯡ ꯀꯌꯥꯠꯁꯤꯡꯁꯤꯅ ꯊꯦꯡꯅꯔꯤꯕ? ꯐꯖꯕ ꯍꯥꯏꯕꯁꯤꯗꯤ ꯃꯁꯛꯇ, ꯃꯅꯝꯗ, ꯇꯥꯕꯗ, ꯃꯍꯥꯎꯗ, ꯄꯨꯜꯂꯨꯕꯗ ꯊꯃꯣꯏꯗ ꯅꯨꯡꯉꯥꯏꯕ ꯐꯥꯎꯕꯒꯤ ꯃꯆꯥꯛꯅ ꯊꯟꯒꯗꯕꯅꯤ꯫ ꯍꯛꯆꯥꯡꯕꯨ ꯐꯔꯕꯗꯤ ꯃꯄꯥꯜꯒꯤ ꯄꯣꯠꯌꯥꯟ ꯀꯌꯥꯒꯤ ꯁꯥꯐꯨꯁꯨ ꯏꯔꯥꯏ ꯂꯥꯏꯅ ꯈꯟꯗꯣꯛ ꯈꯟꯖꯤꯟ ꯇꯧꯗꯨꯅ ꯐꯖꯕ ꯈꯟꯗꯣꯛꯄ, ꯂꯧꯁꯤꯟꯕ ꯉꯝꯒꯅꯤ꯫ ꯍꯣꯠꯅꯕꯤꯌꯨ, ꯍꯛꯆꯥꯡ ꯐꯅ ꯍꯤꯡꯕꯤꯌꯨ ꯍꯥꯏꯅ ꯁꯩꯔꯦꯡ ꯑꯁꯤꯅ ꯅꯩꯅꯔꯤ꯫ ꯄꯨꯛꯅꯤꯡ ꯊꯧꯒꯠꯄꯤꯕ ꯑꯣꯏꯅ ꯆꯦꯅꯦꯜ ꯑꯁꯤꯕꯨ ꯂꯥꯏꯛ ꯑꯃꯗꯤ ꯁꯕꯁꯀ꯭ꯔꯥꯏꯕ ꯇꯧꯕꯤꯌꯨ ꯑꯃꯁꯨꯡ share with friends and relative. ꯊꯥꯒꯠꯆꯔꯤ꯫